ꯑꯗꯣ ꯍꯥꯏꯔꯤꯕ ꯒꯨꯅꯥ ꯃꯈꯜ ꯑꯅꯤꯁꯤ, ꯁꯤꯒꯤꯁꯤ ꯑꯆꯧꯕꯅ ꯀꯔꯝꯕꯅꯣ, ꯃꯆꯥꯅ ꯀꯔꯝꯕꯅꯣ, ꯑꯩꯈꯣꯏ ꯀꯃꯥꯏꯅ ꯈꯪꯒꯅꯤ? ꯒꯨꯅꯥ ꯀꯕꯤꯔꯥ, ꯒꯨꯅꯥ ꯑꯆꯧꯕ ꯍꯥꯏꯔꯤꯑꯕ, ꯅꯠꯇ꯭ꯔ ꯒꯨꯅꯥ ꯃꯆꯥ ꯍꯥꯏꯔꯤꯑꯕ꯫ ꯒꯨꯅꯥ ꯑꯆꯧꯕꯅ ꯀꯔꯝꯕꯅꯣ, ꯒꯨꯅꯥ ꯃꯆꯥꯅ ꯀꯔꯝꯕꯅꯣ? ꯒꯨꯅꯥ ꯑꯆꯧꯕ ꯍꯥꯏꯔꯤꯁꯦ, ꯒꯨꯅꯥ ꯃꯆꯥ ꯃꯁꯨꯗꯤ ꯑꯩꯈꯣꯏꯅ ꯈꯪꯍꯧꯗꯅ ꯑꯩꯈꯣꯏꯗꯒꯤ ꯁꯔꯁꯠ ꯑꯣꯏꯈꯤꯕ, ꯖꯦꯁꯦ ꯀꯦ ꯑꯩꯈꯣꯏꯗ ꯆꯤꯟ ꯍꯦꯛꯇ ꯊꯤꯗꯣꯛꯈꯤꯕ, ꯁꯣꯏꯈꯤꯕ, ꯑꯗꯨ ꯁꯤꯒꯨꯝꯕ ꯒꯨꯅꯥ ꯃꯆꯥ ꯃꯁꯨ ꯑꯩꯈꯣꯏꯅ ꯈꯪꯍꯧꯗꯅ, ꯑꯩꯈꯣꯏꯅ ꯁꯨꯝ ꯂꯝꯕꯤꯗ ꯆꯠꯂꯦ, ꯀꯅꯥꯒꯨꯝꯕ ꯅꯨꯄꯤ ꯑꯃ ꯂꯥꯛꯑꯦ, ꯈꯪꯍꯧꯗꯅ ꯌꯦꯡꯉꯨꯔꯦꯅꯦꯀꯣ, ꯑꯁ, ꯑꯁꯇꯒꯐꯤꯔꯨꯜꯂꯥꯍ, ꯑꯁꯇꯒꯐꯤꯔꯨꯜꯂꯥꯍ, ꯀꯣꯟꯅ ꯅꯤꯡꯁꯤꯡꯉꯦ, ꯇꯧꯗ꯭ꯔꯦ꯫ ꯑꯗꯨ ꯁꯤꯒꯨꯝꯕ ꯃꯆꯥ ꯃꯁꯨ ꯁꯣꯏꯗꯅ ꯑꯣꯏꯈꯤꯕꯁꯤꯡꯁꯦ, ꯁꯤ ꯒꯨꯅꯥ ꯃꯆꯥꯅꯦꯕ꯫ ꯑꯗꯨꯒ ꯅꯃꯥꯖ ꯁꯣꯟꯕꯗ, ꯔꯣꯖꯥ ꯍꯦꯟꯕꯗ, ꯖꯣ ꯚꯤ ꯖꯍꯥ ꯚꯤ ꯑꯜꯂꯥꯍꯅ ꯒꯨꯅꯥ ꯀꯣꯛꯄꯤꯒꯅꯤ, ꯒꯨꯅꯥ ꯀꯣꯛꯄꯤꯒꯅꯤ, ꯁꯤꯒꯤ ꯑꯃꯜꯁꯤ ꯇꯧꯔꯗꯤ ꯒꯨꯅꯥ ꯀꯣꯛꯀꯅꯤ, ꯁꯤꯒꯤ ꯑꯃꯜꯁꯤ ꯇꯧꯔꯗꯤ ꯒꯨꯅꯥ ꯀꯣꯛꯀꯅꯦꯅ ꯍꯥꯏꯔꯤꯕꯁꯤꯡꯁꯦ, ꯁꯤꯒꯤꯁꯤꯗ ꯀꯣꯛꯏꯕ ꯒꯨꯅꯥꯁꯤ ꯒꯨꯅꯥꯍꯦ ꯁꯒꯤꯔꯥꯅꯦꯕ, ꯒꯨꯅꯥ ꯃꯆꯥꯅꯦꯕ, ꯒꯨꯅꯥ ꯑꯆꯧꯕ ꯑꯝꯇ ꯀꯣꯛꯇꯦꯕ꯫ ꯒꯨꯅꯥ ꯃꯆꯥꯒꯤꯗꯤ ꯑꯩꯅ ꯍꯧꯖꯤꯛ ꯍꯥꯏꯈ꯭ꯔꯦꯗꯅ, ꯁꯣꯏꯗꯅ ꯑꯩꯈꯣꯏꯅ ꯁꯣꯏꯗꯅ ꯇꯧꯈꯤꯕꯁꯤꯡꯗꯣ, ꯑꯗꯨꯒꯨꯝꯕ ꯃꯆꯥ ꯃꯁꯨꯁꯤꯡꯗꯨꯗꯤ ꯑꯩꯅ ꯑꯐꯕ ꯅꯦꯀꯤ ꯑꯃ ꯇꯧꯕ ꯀꯥꯟꯗ ꯑꯜꯂꯥꯍꯅ ꯑꯩꯒꯤ ꯒꯨꯅꯥꯗꯨ ꯀꯣꯛꯄꯤꯈꯤꯅꯦꯕ꯫ ꯑꯗꯨꯒ ꯒꯨꯅꯥ ꯑꯆꯧꯕꯗꯤ, ꯒꯨꯅꯥ ꯑꯆꯧꯕ ꯍꯥꯏꯔꯤꯁꯤꯅ ꯀꯔꯤꯅꯣ? ꯑꯩꯅ ꯖꯥꯟ ꯕꯨꯁꯀꯔ ꯇꯧꯔꯤꯕ ꯑꯃꯜ, ꯊꯕꯛꯁꯤꯡꯗꯣ ꯈꯪꯅ ꯈꯪꯅ꯫ ꯒꯨꯅꯥ ꯑꯆꯧꯕꯁꯤꯗꯁꯨ ꯑꯍꯦꯟꯕ ꯂꯩꯔꯦꯗꯅ, ꯖꯤꯅꯥ ꯇꯧꯕ ꯑꯣꯏꯔꯣ, ꯅꯠꯇ꯭ꯔꯒꯅ ꯁꯤꯔꯀ ꯇꯧꯔꯨꯕ ꯑꯣꯏꯔꯣ, ꯅꯠꯇ꯭ꯔꯒꯅ ꯑꯩꯈꯣꯏꯅ ꯍꯨꯔꯥꯜꯂꯨꯕ ꯑꯣꯏꯔꯣ, ꯆꯤꯟ ꯊꯤꯕꯁꯤꯁꯨ ꯒꯨꯅꯥ ꯑꯆꯧꯕꯅꯦꯕ꯫ ꯑꯗꯨꯃꯥꯏꯅ ꯒꯨꯅꯥ ꯑꯆꯧꯕꯁꯤꯡꯁꯦ, ꯁꯤꯒꯤ ꯒꯨꯅꯥ ꯑꯆꯧꯕꯁꯤꯡꯁꯤꯗꯤ ꯑꯩꯈꯣꯏꯅ ꯖꯕ ꯇꯛ ꯀꯦ ꯇꯣꯕꯥ ꯇꯧꯗ꯭ꯔꯤ ꯐꯥꯎꯕ ꯀꯣꯛꯑꯣꯏꯕ ꯑꯜꯂꯥꯍꯅ꯫ ꯑꯗꯨ ꯒꯨꯅꯥ ꯃꯆꯥ, ꯑꯄꯤꯛꯄ ꯒꯨꯅꯥ ꯑꯁꯤ, ꯁꯤꯒꯤꯁꯤꯁꯨ ꯑꯩꯈꯣꯏꯅ ꯒꯨꯅꯥ ꯑꯄꯤꯛꯄꯅꯦꯅ ꯈꯜꯂꯒ, ꯑꯁ, ꯑꯣꯏꯁꯩꯅ ꯁꯤꯕꯨ ꯃꯆꯥꯁꯤꯕꯨ ꯑꯣꯏꯅ ꯈꯜꯂ ꯇꯧꯔꯦꯅꯦ꯫ ꯑꯗꯨ ꯑꯣꯏꯔꯗꯤ ꯑꯗꯨꯁꯨ ꯑꯆꯧꯕ ꯒꯨꯅꯥ ꯑꯣꯏꯌꯦꯕ꯫ ꯁꯤ ꯒꯨꯅꯥꯁꯤꯕꯨ, ꯒꯨꯅꯥꯕꯨ ꯑꯩꯈꯣꯏꯅ ꯃꯆꯥꯅꯦꯅ ꯈꯜꯂꯒ, ꯀꯩꯁꯨ ꯂꯩꯇꯦ, ꯑꯣꯏ ꯑꯣꯏꯁꯅꯦꯅ ꯈꯟꯗꯣꯛꯑꯒ ꯇꯧꯕ ꯇꯥꯔꯕ, ꯑꯗꯨ ꯑꯣꯏꯕ ꯇꯥꯔꯒꯗꯤ ꯑꯗꯨꯒꯤ ꯒꯨꯅꯥꯗꯨꯁꯨ ꯑꯆꯧꯕ ꯒꯨꯅꯥ ꯑꯣꯏꯒꯅꯦꯕ꯫ ꯑꯩꯒꯤ ꯐꯦꯜꯗꯨꯒꯤ ꯃꯇꯨꯡ ꯏꯟꯅ ꯒꯨꯅꯥ ꯑꯆꯧꯕ ꯃꯆꯥ ꯂꯦꯞꯀꯗꯧꯔꯤꯃꯦꯕ, ꯈꯪꯉꯦꯗꯅ? ꯑꯗꯨꯅ ꯒꯨꯅꯥ ꯍꯥꯏꯔꯤꯕ ꯄꯣꯠꯁꯤ ꯑꯆꯧꯕꯁꯤꯡꯗꯤ ꯇꯣꯕꯥ ꯇꯧꯗ꯭ꯔꯤ ꯐꯥꯎꯕ ꯀꯣꯛꯑꯣꯏ꯫ ꯑꯗꯨ ꯉꯁꯥꯏ ꯅꯈꯣꯏꯅ ꯍꯥꯏꯈꯤꯕꯗꯨ ꯇꯣꯕꯥ ꯇꯧꯕꯒꯤ ꯃꯇꯥꯡꯗꯀꯣ, ꯇꯣꯕꯥꯁꯦ ꯀꯔꯤꯒꯨꯝꯕ ꯇꯣꯕꯥ ꯑꯣꯏꯕ ꯇꯥꯔꯒꯗꯤ, ꯇꯣꯕꯥꯒꯤ ꯍꯀꯤꯀꯠ ꯖꯣ ꯇꯣꯕꯥ ꯇꯧꯕ ꯀꯥꯟꯗ ꯐꯪꯒꯗꯕ ꯁꯔꯇꯁꯤꯡꯗꯣ ꯃꯄꯨꯡ ꯐꯥꯅ ꯐꯪꯕ ꯇꯥꯔꯒꯗꯤ, ꯑꯆꯧꯕꯗꯒꯤ ꯑꯆꯧꯕ ꯒꯨꯅꯥꯁꯨ ꯑꯜꯂꯥꯍꯅ ꯂꯣꯏ ꯀꯣꯛꯄꯤꯒꯅꯦꯕ꯫ ꯕꯅꯤ ꯏꯁꯔꯥꯏꯜꯒꯤ ꯃꯇꯝꯗ, ꯍꯥꯟꯅꯒꯤ ꯃꯇꯝꯒꯤ ꯋꯥꯔꯤ ꯑꯃ ꯑꯜꯂꯥꯍꯒꯤ ꯔꯁꯨꯜꯅ ꯂꯤꯕ, ꯁꯍꯥꯕꯥ ꯀꯤꯔꯥꯝꯁꯤꯡꯗ ꯂꯤꯈꯤꯕ ꯋꯥꯔꯤ ꯑꯃ, ꯑꯗꯨꯒꯤ ꯃꯐꯍꯨꯝꯗ ꯅꯨꯄꯥ ꯑꯃ, ꯃꯥꯁꯤ ꯃꯤ 99ꯁꯤ ꯃꯥꯅ ꯍꯥꯠꯈ꯭ꯔꯦꯕ, 99ꯁꯤ ꯍꯥꯠꯈ꯭ꯔꯦꯕ ꯃꯥꯅ ꯃꯤꯁꯤ꯫ 99 ꯍꯥꯠꯂꯕꯒꯤ ꯃꯇꯨꯡꯗ ꯃꯥꯅ ꯀꯅꯥꯒꯨꯝꯕ ꯑꯥꯕꯤꯗ ꯑꯃꯗ, ꯍꯥꯏꯕꯗꯤ ꯑꯥꯂꯤꯝꯗꯤ ꯅꯠꯇꯕ, ꯏꯕꯥꯗꯠ ꯇꯧꯔꯒ ꯁꯨꯝ ꯂꯩꯖꯕ ꯃꯤ ꯑꯃꯗ ꯃꯥꯅ ꯆꯪꯉꯛꯑꯒ ꯍꯪꯉꯦ, "ꯑꯩꯅ ꯁꯨꯃꯥꯏꯅ ꯃꯤ 99 ꯑꯩꯅ ꯍꯥꯠꯂꯨꯔꯦ, ꯑꯗꯨ ꯀꯃꯥꯏꯅ ꯇꯧꯒꯅꯤ? ꯑꯩꯁꯦ ꯑꯜꯂꯥꯍꯗ ꯇꯣꯕꯥ ꯇꯧꯅꯤꯡꯉꯤ, ꯑꯩ ꯑꯆꯨꯝꯕ ꯂꯝꯕꯤꯗ ꯆꯠꯅꯤꯡꯉꯦ, ꯑꯜꯂꯥꯍꯅ ꯑꯩꯒꯤ ꯇꯣꯕꯥ ꯀꯕꯨꯜ ꯇꯧꯕꯤꯒꯗ꯭ꯔꯥ ꯇꯧꯕꯤꯔꯣꯏꯗ꯭ꯔꯥ?" ꯁꯤꯅꯤ ꯍꯪꯉꯤꯁꯦ꯫ ꯉꯁꯥꯏ ꯃꯤꯗꯨꯅ ꯍꯥꯏꯁꯤ, "ꯏꯁ, ꯃꯤ 99 ꯍꯥꯠꯂꯨꯔꯕ ꯅꯪ, ꯅꯪꯒꯤ ꯇꯣꯕꯥ ꯑꯜꯂꯥꯍꯅ ꯅꯪꯒꯤ ꯒꯨꯅꯥ ꯁꯨꯀꯣꯛ ꯀꯣꯛꯄꯤꯔꯣꯏ, ꯅꯪ ꯇꯣꯕꯥ ꯀꯕꯨꯜ ꯇꯧꯔꯣꯏꯅ" ꯍꯥꯏꯔꯨꯝꯅꯦꯕ꯫ ꯑꯗꯨꯗꯗꯤ ꯃꯥꯅ ꯁꯥꯎꯅꯤꯡꯗꯅ, "ꯑꯗꯨ ꯑꯣꯏꯔꯗꯤ ꯅꯪꯁꯨ ꯍꯥꯠꯂꯒꯦꯅ" ꯍꯥꯏꯔ ꯍꯧꯖꯤꯛꯀꯤꯗꯨꯁꯨ ꯍꯥꯠꯇꯣꯛꯑꯦꯕ꯫ ꯃꯤ 100 ꯁꯨꯈ꯭ꯔꯦ꯫ ꯑꯗꯨ ꯃꯥꯒꯤ ꯊꯃꯣꯏꯗꯗꯤ ꯈꯧꯔꯥꯡꯕ ꯑꯃ, ꯍꯥꯏꯕꯗꯤ ꯇꯣꯕꯥ ꯇꯧꯅꯤꯡꯕ, ꯑꯜꯂꯥꯍꯒꯤ ꯃꯥꯏꯀꯩꯗ ꯑꯣꯟꯖꯅꯤꯡꯕ ꯑꯃꯗꯤ ꯂꯩꯔꯤꯕ꯫ ꯑꯗꯨꯅ ꯃꯥꯅ ꯁꯨꯝ ꯍꯥꯏꯕꯗꯒꯤ ꯃꯤꯅ ꯇꯥꯒꯦ, "ꯁꯨꯃꯥꯏꯅ ꯍꯥꯏꯔꯤꯕ ꯐꯨꯂꯥꯅ ꯑꯥꯂꯤꯝꯗꯨꯒꯤ ꯃꯅꯥꯛꯇ ꯆꯠꯂꯣ, ꯑꯗꯨꯒ ꯃꯉꯣꯟꯗ ꯍꯪꯉꯣ" ꯁꯤꯅꯤ ꯍꯥꯏꯔꯤꯁꯦ꯫ ꯍꯧꯖꯤꯛꯀꯤ ꯍꯥꯏꯔꯤꯕ ꯑꯥꯂꯤꯝꯁꯤꯒꯤ ꯃꯅꯥꯛꯇ ꯆꯪꯉꯛꯑꯒ ꯍꯥꯏꯔꯤꯁꯤ, "ꯑꯩꯅ ꯁꯨꯃꯥꯏꯅ ꯇꯧꯔꯒ, ꯁꯨꯃꯥꯏꯅ ꯇꯧꯔꯒ ꯃꯤ ꯑꯩꯁꯦ 99 ꯍꯥꯠꯂꯨꯔꯦ, ꯑꯗꯨꯒꯤ ꯃꯇꯨꯡꯗ ꯑꯩꯅ ꯃꯤ 100 ꯍꯥꯠꯂꯨꯔꯦ, ꯃꯤ 100 ꯍꯥꯠꯈ꯭ꯔꯦ ꯑꯩꯅ꯫ ꯑꯗꯨ ꯍꯧꯖꯤꯛ ꯑꯩꯁꯤ ꯑꯜꯂꯥꯍꯗ ꯑꯣꯟꯖꯅꯤꯡꯉꯤ, ꯑꯜꯂꯥꯍꯅ ꯑꯩ ꯇꯣꯕꯥ ꯀꯕꯨꯜ ꯇꯧꯕꯤꯒꯗ꯭ꯔꯥ?" ꯁꯤꯅꯤ ꯍꯥꯏꯔꯤꯁꯦ꯫ ꯑꯗꯒꯤ ꯍꯧꯖꯤꯛꯀꯤ ꯃꯤꯁꯤꯅ ꯍꯥꯏꯔꯤꯁꯤ, "ꯀꯔꯤꯒꯤ ꯇꯧꯗꯅꯤ? ꯑꯜꯂꯥꯍꯅ ꯅꯪꯒꯤ ꯇꯣꯕꯥ ꯁꯣꯏꯗꯅ ꯀꯕꯨꯜ ꯇꯧꯒꯅꯤ" ꯁꯤꯅꯤ ꯍꯥꯏꯔꯤꯁꯦ꯫ ꯑꯗꯨꯅ ꯉꯁꯥꯏꯒꯤ ꯍꯥꯏꯔꯤꯕ ꯃꯤꯁꯤ, ꯁꯤꯁꯤꯅ ꯃꯤ 100 ꯁꯨꯕ ꯍꯥꯠꯂꯨꯔꯕ ꯃꯤꯁꯤꯗ ꯍꯥꯏꯔꯦ, "ꯅꯪꯒꯤ ꯇꯣꯕꯥ ꯑꯜꯂꯥꯍꯅ ꯀꯕꯨꯜ ꯇꯧꯒꯅꯤ" ꯁꯤꯅꯤ ꯍꯥꯏꯔꯤꯁꯦ꯫ ꯑꯗꯨꯒꯤ ꯃꯇꯨꯡꯗ ꯍꯥꯏꯔꯤꯕ ꯑꯥꯂꯤꯝꯁꯤꯅ ꯃꯉꯣꯟꯗ ꯁꯔꯠ ꯑꯃ ꯊꯝꯃꯦꯕ, "ꯅꯪꯅ ꯃꯐꯝꯁꯤꯗ ꯂꯩꯔꯒ ꯍꯥꯏꯔꯤꯕ ꯊꯕꯛꯁꯤꯡꯗꯨ ꯇꯧꯈꯤꯕꯅꯤ, ꯑꯗꯨꯅ ꯅꯪ ꯃꯐꯝꯁꯤ ꯊꯥꯗꯣꯛꯑꯝꯃꯣ, ꯑꯗꯨꯒ ꯍꯥꯏꯔꯤꯕ ꯃꯐꯝꯗꯨꯗ ꯃꯐꯝ ꯑꯃ ꯇꯥꯛꯑꯦ ꯃꯉꯣꯟꯗ꯫ ꯑꯗꯨꯒꯤ ꯃꯐꯝꯗꯨꯗ ꯆꯠꯂꯣ, ꯃꯐꯝꯗꯨꯗꯗꯤ ꯑꯐꯕ ꯃꯤ ꯉꯥꯛꯇꯅꯤ ꯂꯩꯔꯤꯁꯤꯡꯗꯣ꯫ ꯑꯗꯨꯒꯤ ꯃꯔꯛꯇ ꯂꯩꯔꯒ ꯅꯪ ꯇꯣꯕꯥꯗꯨ ꯇꯧ, ꯑꯗꯨ ꯑꯣꯏꯔꯗꯤ ꯑꯜꯂꯥꯍ ꯅꯪꯒꯤ ꯇꯣꯕꯥ ꯀꯕꯨꯜ ꯇꯧꯒꯅꯤ ꯁꯤꯅꯦꯕ ꯍꯥꯏꯔꯤꯁꯦ ꯃꯉꯣꯟꯗ꯫ ꯑꯗꯨ ꯀꯔꯤꯒꯤꯅꯣ ꯃꯥꯅ ꯃꯐꯝꯗꯨꯗꯒꯤ ꯑꯃꯗꯨꯗ ꯆꯠꯂꯣꯅ ꯍꯥꯏꯔꯤꯁꯤꯒꯤ ꯃꯔꯝ ꯀꯔꯤꯒꯤꯅꯣ? ꯑꯥꯂꯤꯝꯁꯤꯅ ꯍꯥꯏꯔꯤꯁꯤ ꯍꯥꯟꯅꯒꯤꯗꯨ ꯑꯗꯨꯝ ꯍꯟꯖꯤꯜꯂꯛꯀꯅꯦꯅ, ꯅꯠꯇ꯭ꯔꯥ? ꯍꯥꯟꯅꯒꯤ ꯃꯥꯒꯤ ꯇꯧꯔꯝꯕ ꯒꯨꯅꯥ ꯇꯧꯔꯝꯕꯁꯤꯡꯗꯣ ꯍꯟꯖꯤꯜꯂꯛꯀꯅꯦꯅ ꯃꯉꯣꯟꯗ ꯍꯥꯏꯔꯦ, "ꯅꯪ ꯃꯐꯝꯁꯤ ꯊꯥꯗꯣꯛꯑꯝꯃꯣ, ꯑꯗꯨꯒ ꯑꯇꯣꯞꯄ ꯃꯐꯝꯗꯨꯗ, ꯍꯥꯏꯔꯤꯕ ꯃꯐꯝꯗ ꯑꯐꯕ ꯃꯤ ꯉꯥꯛꯇꯅꯤ ꯂꯩꯔꯤꯁꯤꯡꯗꯣ, ꯑꯗꯣ ꯆꯠꯂ ꯇꯣꯕꯥ ꯇꯧꯔꯨꯔꯣꯅ" ꯍꯥꯏꯌꯦꯕ꯫ ꯑꯗꯨ ꯀꯕꯨꯜꯗꯤ ꯑꯜꯂꯥꯍꯅ ꯇꯣꯕꯥꯗꯤ ꯂꯣꯏꯅꯃꯛꯀꯤ ꯀꯕꯨꯜ ꯇꯧꯋꯦꯕ, ꯈꯪꯕ꯭ꯔꯥ? ꯑꯗꯨ ꯇꯣꯕꯥ ꯀꯕꯨꯜ ꯇꯧꯕꯁꯤ ꯇꯣꯕꯥꯒꯤ ꯁꯔꯇꯗꯣ ꯑꯍꯥꯟꯕ ꯑꯩꯈꯣꯏꯗ ꯐꯪꯕ ꯇꯥꯏꯕ꯫ ꯑꯗꯨꯗꯤ ꯀꯔꯤꯅꯣ ꯍꯥꯏꯕ ꯃꯇꯝꯗ, ꯖꯣ ꯀꯥꯝ, ꯑꯩꯅ ꯀꯔꯤꯒꯨꯝꯕ ꯊꯕꯛ ꯑꯃ ꯇꯧꯔꯦꯕ, ꯑꯩ ꯍꯩꯅꯕꯤ ꯂꯩ, ꯑꯩꯅ ꯖꯤꯅꯥ ꯇꯧꯔꯨꯔꯦꯕꯀꯣ, ꯁꯝꯅ ꯍꯥꯏꯔꯕꯗ ꯑꯩ ꯖꯤꯅꯥ ꯇꯧꯔꯨꯔꯦꯕ꯫ ꯑꯩꯅ ꯖꯤꯅꯥ ꯇꯧꯔꯨꯔꯕ ꯃꯇꯨꯡꯁꯤꯗ ꯑꯩꯉꯣꯟꯗ ꯌꯥꯝꯅ ꯑꯐꯁꯣꯁ ꯑꯣꯏꯔꯦꯕ꯫ ꯄꯦꯍꯂꯤ ꯕꯥꯠꯇꯤ ꯑꯩꯉꯣꯟꯗ ꯍꯀꯤꯀꯇꯟ ꯑꯩꯉꯣꯟꯗ ꯑꯗꯨꯒꯤ ꯑꯐꯁꯣꯁ ꯑꯣꯏꯒꯗꯕꯅꯤꯀꯣ꯫ ꯊꯃꯣꯏꯗ ꯌꯥꯝꯅ ꯆꯥꯛꯄ, "ꯏꯁ, ꯑꯩꯅ ꯇꯧꯔꯨꯔꯤꯁꯤ ꯑꯜꯂꯥ, ꯌꯥꯝꯅ ꯂꯥꯟꯕ ꯊꯕꯛꯅꯤꯀꯣ" ꯍꯥꯏꯕꯁꯤꯒꯤ ꯑꯆꯥꯛꯄꯁꯤ ꯑꯩꯒꯤ ꯊꯃꯣꯏꯗ ꯐꯥꯎꯔꯦꯕ꯫ ꯑꯍꯥꯟꯕ ꯑꯗꯨꯒꯤ ꯑꯩꯒꯤ ꯊꯃꯣꯏꯗ ꯑꯆꯥꯛꯄ ꯐꯥꯎꯕ꯫ ꯑꯅꯤꯁꯨꯕꯅ ꯀꯔꯤꯅꯣ ꯍꯥꯏ ꯃꯇꯝꯗ, ꯍꯥꯏꯔꯤꯕ ꯊꯕꯛꯇꯨ ꯑꯗꯨꯒꯤꯗꯨ ꯑꯩꯅ ꯑꯩꯒꯤ ꯄꯨꯟꯁꯤꯗ ꯑꯃꯨꯛ ꯍꯟꯅ ꯇꯧꯔꯔꯣꯏ ꯍꯥꯏꯕꯁꯤ ꯑꯩꯅ ꯆꯞ ꯆꯥꯅ ꯂꯦꯞꯄ꯫ ꯑꯩꯅ ꯇꯧꯁꯤꯟꯅꯔꯒ ꯂꯦꯞꯄ ꯑꯣꯏꯔꯁꯨ, ꯑꯩꯒꯤ ꯊꯃꯣꯏ ꯃꯅꯨꯡꯒꯤ ꯋꯥꯗꯤ ꯑꯜꯂꯥꯍꯅ ꯎꯔꯤꯃꯤꯗꯅ꯫ "ꯏꯟꯅꯍꯨ ꯑꯂꯤꯃꯨꯝ ꯕꯤꯗꯥꯇꯤ ꯁꯨꯗꯨꯔ", ꯀꯨꯔꯥꯟꯒꯤ ꯑꯥꯌꯥꯠꯅꯦꯕ꯫ ꯑꯜꯂꯥꯍꯁꯦ ꯌꯀꯤꯅꯟ ꯊꯥꯡꯒꯩ ꯁꯦꯡꯅꯃꯛ ꯑꯩꯈꯣꯏꯒꯤ ꯊꯃꯣꯏ ꯃꯅꯨꯡꯗ ꯂꯩꯔꯤꯕ ꯄꯣꯠꯁꯤ ꯁꯤꯁꯨ ꯑꯜꯂꯥꯍꯗꯤ ꯎꯏꯌꯦꯕ꯫ ꯑꯩꯅ ꯈꯜꯂꯤꯕ ꯋꯥꯈꯜ, ꯑꯩꯅ ꯇꯧꯔꯤꯕ, ꯑꯩꯅ ꯖꯣꯕꯤ ꯑꯩ ꯊꯃꯣꯏꯗ ꯈꯜꯂꯛꯏꯕ ꯃꯈꯣꯏ ꯁꯤꯁꯨ ꯑꯜꯂꯥꯍ ꯂꯣꯏꯅ ꯎꯏꯌꯦꯕ꯫ ꯑꯗꯨ ꯑꯣꯏꯕ ꯇꯥꯔꯒꯗꯤ ꯑꯩꯈꯣꯏꯅ ꯑꯜꯂꯥꯍꯗ ꯍꯥꯏꯖꯒꯗꯧꯔꯤꯁꯤ, ꯁꯤꯒꯤꯁꯤ ꯑꯩꯒꯤ ꯊꯃꯣꯏꯁꯤꯅ ꯍꯥꯏꯔꯤꯕ ꯒꯨꯅꯥꯗꯨꯗꯒꯤ ꯕꯤꯜꯀꯨꯜ ꯑꯩ ꯑꯃꯨꯛ ꯍꯟꯅ ꯇꯧꯔꯔꯣꯏ ꯍꯥꯏꯕꯁꯤ ꯑꯩ ꯆꯞ ꯆꯥꯅ ꯑꯩ ꯊꯃꯣꯏꯗ ꯂꯦꯞꯄꯦꯕ꯫ ꯑꯩ ꯇꯧꯔꯔꯣꯏꯅ ꯑꯩ ꯊꯃꯣꯏꯗ ꯆꯞ ꯆꯥꯅ ꯂꯦꯞꯄꯦꯕ꯫ ꯑꯗꯨꯒꯤ ꯃꯇꯨꯡꯗ ꯑꯩꯅ ꯑꯥꯖꯤꯖꯤꯒꯤ ꯁꯥꯠꯇ ꯑꯜꯂꯥꯍꯗ ꯀꯞꯄꯒ ꯍꯥꯏꯖꯔꯦꯕ, "ꯌꯥ ꯑꯜꯂꯥꯍ, ꯑꯩꯅ ꯃꯁꯤ ꯈꯪꯅ ꯇꯧꯈꯤꯕ ꯑꯣꯏꯔꯁꯨ ꯑꯩ ꯈꯪꯅ ꯇꯧꯈꯤꯕ ꯒꯨꯅꯥꯅꯤ꯫ ꯑꯗꯨꯕꯨ ꯑꯩ ꯉꯁꯤꯗꯤ ꯑꯦꯍꯁꯥꯁ ꯑꯣꯏꯔꯛꯑꯦ, ꯑꯩꯅ ꯂꯥꯟꯈ꯭ꯔꯦ꯫ ꯌꯥ ꯑꯜꯂꯥꯍ, ꯑꯩ ꯃꯇꯨꯡ ꯑꯃꯨꯛ ꯍꯟꯅ ꯁꯤꯒꯤ ꯒꯨꯅꯥꯁꯤꯗ ꯃꯥꯏ ꯑꯣꯟꯁꯜꯂꯔꯣꯏꯒꯦ꯫ ꯑꯃꯗꯤ ꯅꯍꯥꯛꯅꯁꯨ ꯑꯩꯕꯨ ꯄꯥꯡꯒꯜ ꯄꯤꯅꯕꯤꯌꯨ, ꯃꯁꯤꯗꯒꯤ ꯂꯥꯞꯅ ꯊꯝꯕꯤꯌꯨ꯫ ꯑꯩꯅ ꯍꯥꯏꯔꯒ ꯑꯩꯅ ꯑꯜꯂꯥꯍꯗ ꯀꯞꯄꯒ ꯍꯥꯏꯖꯔꯦꯕꯀꯣ, ꯏꯟꯁꯥ ꯑꯜꯂꯥꯍ ꯑꯩꯒꯤ ꯒꯨꯅꯥꯗꯨ ꯑꯜꯂꯥꯍꯅ ꯀꯣꯛꯊꯣꯛꯄꯤꯔꯅꯦꯕ꯫ ꯀꯃꯥꯏꯅ ꯀꯣꯛꯊꯣꯛꯄꯤꯔꯅꯤ? ꯑꯩꯅ ꯇꯧꯈꯤꯗꯕꯒꯨꯝ ꯑꯣꯏꯔꯅꯤ, ꯑꯩꯒꯤ ꯅꯥꯃꯥꯏ ꯑꯃꯥꯜꯗ ꯏꯈꯤꯕꯗꯨ ꯃꯨꯊꯠꯈ꯭ꯔꯅꯦꯕ꯫ ꯑꯗꯨꯒꯤ ꯒꯨꯅꯥꯗꯣ ꯑꯩꯉꯣꯟꯗ ꯂꯩꯔꯔꯣꯏꯕ, ꯈꯪꯕ꯭ꯔꯥ? ꯑꯗꯨꯅ ꯇꯣꯕꯥꯒꯤ ꯁꯔꯠ ꯑꯗꯨ, ꯑꯗꯨꯗꯣ ꯑꯩꯈꯣꯏꯗ ꯗꯥꯏꯔꯦꯛ ꯑꯍꯥꯟꯕ ꯐꯪꯕ ꯇꯥꯏꯕ꯫ ꯑꯩ ꯊꯃꯣꯏꯗ ꯈꯜꯂꯦꯕ, ꯑꯩ ꯅꯨꯄꯤ ꯑꯃ ꯀꯣꯏꯅꯔꯤꯑꯕ, ꯁꯝꯅ ꯍꯥꯏꯔꯀꯥꯟꯗꯀꯣ, ꯑꯩ ꯅꯨꯄꯤꯁꯤꯒ ꯑꯩꯒ ꯈꯪꯅꯔꯤꯕꯁꯤꯅ ꯑꯩꯅ ꯐꯠꯇꯕ ꯖꯤꯅꯥ ꯇꯧꯔꯨꯔꯦ ꯈꯜꯂꯣꯅꯦ꯫ ꯑꯗꯒꯤ ꯑꯃꯨꯛꯀ ꯈꯪꯅꯔꯤꯕꯅꯤꯅ ꯈꯔ ꯂꯩꯔꯒ ꯑꯃꯨꯛ ꯑꯩꯁꯤ ꯇꯧꯒꯦꯅꯗꯤ ꯈꯜꯂꯤꯑꯕ꯫ ꯑꯗꯣ ꯑꯩꯅꯗꯤ ꯁꯣꯝꯗ, "ꯌꯥ ꯑꯜꯂꯥ, ꯑꯩ ꯀꯣꯛꯄꯤꯌꯨꯅꯦ, ꯑꯩ ꯑꯃꯨꯛ ꯍꯟꯅ ꯇꯧꯔꯔꯣꯏꯅꯦ", ꯆꯤꯟꯗꯗꯤ ꯍꯥꯏꯔꯤꯑꯕꯀꯣ꯫ ꯑꯩ ꯊꯃꯣꯏꯗꯗꯤ ꯑꯃꯨꯛꯀ ꯍꯟꯅꯤꯡꯕꯒꯤ ꯑꯄꯥꯝꯕ ꯂꯩꯔꯤꯑꯕ꯫ ꯑꯗꯨ ꯑꯣꯏꯕ ꯇꯥꯔꯒꯗꯤ ꯑꯜꯂꯥꯍꯅ ꯑꯩ ꯊꯃꯣꯏꯗ ꯂꯩꯔꯤ ꯄꯣꯠꯇꯨ ꯎꯕꯅꯤꯅ ꯑꯩꯒꯤ ꯇꯣꯕꯥꯗꯨ ꯀꯕꯨꯜ ꯑꯣꯏꯔꯣꯏꯕ꯫ ꯀꯕꯨꯜ ꯑꯣꯏꯒꯗꯧꯔꯤꯁꯤ ꯀꯔꯝ ꯀꯥꯟꯗꯅꯣ? ꯑꯩꯅ ꯆꯞ ꯆꯥꯅ ꯑꯩ ꯁꯨꯛꯇꯧ ꯇꯧꯔꯔꯣꯏꯅ ꯈꯜꯂꯛꯑ ꯃꯇꯝꯗꯣ, ꯑꯗꯨꯒꯤꯗꯨꯗ ꯑꯜꯂꯥꯍꯅ ꯑꯩꯒꯤ ꯇꯣꯕꯥ ꯀꯕꯨꯜ ꯇꯧꯕꯤꯒꯅꯦꯕ꯫ ꯑꯗꯨꯒꯤ ꯃꯇꯨꯡꯗ ꯑꯃꯨꯛꯀ ꯑꯩꯅ ꯍꯥꯏꯔꯤꯕ ꯂꯝꯕꯤ, ꯑꯩꯅ ꯖꯤꯁ ꯖꯒꯥꯗ ꯑꯩꯅ ꯖꯤꯅꯥ ꯇꯧꯔꯨꯔꯤꯕ ꯖꯤꯅꯥꯒꯤ ꯂꯝꯕꯤ ꯑꯣꯏꯔꯣ, ꯅꯠꯇ꯭ꯔꯒ ꯅꯤꯁꯥ ꯆꯥꯕꯒꯤ ꯑꯣꯏꯔꯣ, ꯖꯣꯕꯤ ꯒꯨꯅꯥꯍꯗꯒꯤ ꯑꯩꯅ ꯇꯣꯕꯥ ꯇꯧꯔꯤꯕ ꯄꯣꯠꯇꯣ, ꯑꯗꯣꯝꯗ ꯑꯩ ꯃꯥꯏꯁꯦ ꯑꯃꯨꯛ ꯍꯟꯅ ꯑꯣꯟꯁꯤꯜꯂꯔꯣꯏꯗꯕꯅꯦꯕ꯫ ꯈꯪꯕ꯭ꯔꯥ? ꯑꯩ ꯍꯜꯂꯒ ꯑꯣꯟꯁꯤꯜꯂꯔꯣꯏꯗꯕꯅꯦ꯫ ꯑꯗꯨ ꯑꯩ ꯑꯣꯟꯁꯤꯟꯗ꯭ꯔꯦ, ꯃꯇꯝ ꯈꯔ, ꯆꯍꯤ 5-6 ꯑꯩ ꯑꯣꯟꯁꯤꯟꯗ꯭ꯔꯦꯕ꯫ ꯑꯗꯨꯒꯤ ꯃꯇꯨꯡꯗ ꯑꯃꯨꯛꯀ ꯍꯜꯂ ꯁꯣꯏꯔꯒ ꯑꯩ ꯁꯤ ꯇꯧꯔꯨꯔꯦ ꯈꯜꯂꯣꯅꯦ꯫ ꯑꯗꯨꯒꯤ ꯃꯇꯨꯡꯗꯁꯨ ꯑꯃꯨꯛꯀ ꯑꯩꯅ ꯊꯃꯣꯏ ꯁꯦꯡꯅ ꯂꯦꯞꯄꯒ ꯑꯜꯂꯥꯍꯗ ꯍꯥꯏꯖꯔꯗꯤ ꯑꯜꯂꯥꯍꯅ ꯀꯣꯛꯄꯤꯒꯅꯦꯕ꯫ ꯊꯃꯣꯏ ꯁꯦꯡꯕꯗꯤ ꯉꯁꯥꯏ ꯃꯃꯥꯡꯗ ꯊꯃꯣꯏ ꯁꯦꯡꯈꯤꯕꯗꯣ, ꯑꯃꯨꯛ ꯍꯟꯅ ꯇꯧꯔꯔꯣꯏ ꯍꯥꯏꯕꯒꯤ ꯆꯞ ꯆꯥꯅ ꯂꯦꯞꯄꯗꯣ, ꯑꯗꯨꯒꯤ ꯄꯣꯠꯇꯣ ꯑꯩ ꯊꯃꯣꯏꯗ ꯗꯥꯏꯔꯦꯛ ꯑꯣꯏꯒꯗꯕ꯫ ꯑꯗꯨ ꯑꯣꯏꯕ ꯇꯥꯔꯒꯗꯤ ꯑꯜꯂꯥꯍꯅ ꯑꯩꯅ ꯇꯧꯔꯨꯔꯤꯕ ꯄꯣꯠꯇꯨꯒꯤ ꯒꯨꯅꯥꯗꯨ ꯀꯣꯛꯄꯤꯒꯅꯦꯕ꯫ ꯑꯆꯧꯕꯗꯒꯤ ꯑꯆꯧꯕ ꯒꯨꯅꯥ ꯑꯣꯏꯔꯁꯨ ꯑꯜꯂꯥꯍꯅ ꯂꯣꯏꯅꯃꯛ ꯀꯣꯛꯄꯤꯒꯅꯦꯕ꯫ ꯇꯧꯕꯇꯕꯨ ꯑꯩꯅ ꯊꯃꯣꯏ ꯁꯦꯡꯅ ꯑꯜꯂꯥꯍꯗ ꯇꯣꯕꯥ ꯇꯧꯕ ꯇꯥꯏꯕ꯫ ꯍꯖꯔꯠ ꯑꯥꯗꯝ ꯑꯂꯩꯍꯤꯁꯁꯂꯥꯝꯒꯤ ꯗꯨꯋꯥ ꯑꯜꯂꯥꯍꯅ ꯀꯕꯨꯜ ꯇꯧꯈꯤꯑꯕ꯫ ꯆꯍꯤ 40 ꯍꯥꯏꯕ꯭ꯔꯥ? ꯍꯖꯔꯠ ꯑꯥꯗꯝ ꯑꯂꯩꯍꯤꯁꯁꯂꯥꯝꯁꯤꯗ ꯀꯞꯄꯕ꯫ ꯃꯍꯥꯛꯅ ꯀꯞꯄꯒꯤ ꯃꯄꯤ ꯆꯦꯟꯊꯔꯛꯄꯁꯤꯅꯅꯦ, ꯈꯪꯕ꯭ꯔꯥ? ꯃꯍꯥꯛꯅ ꯀꯞꯄꯒꯤ ꯃꯄꯤ ꯆꯦꯟꯊꯔꯛꯄꯁꯤꯅ ꯃꯥꯒꯤ ꯁꯤꯒꯤꯁꯤꯗ ꯗꯥꯛ ꯂꯩꯌꯦ, ꯄꯨꯔꯥ ꯑꯩꯈꯣꯏ ꯇꯨꯔꯦꯟ ꯆꯦꯟꯕꯒꯤ ꯗꯥꯛ ꯂꯩꯕꯗꯣ, ꯑꯗꯨꯃꯥꯏꯅ ꯑꯗꯨꯝ ꯃꯈꯥꯁꯤꯗ, ꯂꯩꯕꯥꯛꯁꯤꯗ ꯇꯨꯔꯦꯟ ꯑꯣꯏꯅ ꯆꯦꯟꯕꯒꯤ ꯗꯥꯛ ꯂꯩ ꯍꯥꯏꯔꯤꯕ ꯀꯞꯄꯁꯤꯗ꯫ ꯍꯖꯔꯠ ꯑꯥꯗꯝ ꯑꯂꯩꯍꯤꯁꯁꯂꯥꯝꯁꯦ ꯑꯗꯨꯛꯀꯤ ꯃꯇꯤꯛ ꯀꯞꯈꯤꯑꯕ ꯑꯜꯂꯥꯍꯗ꯫ ꯑꯗꯨꯗꯨꯒ ꯑꯜꯂꯥꯍꯅ ꯑꯔꯣꯏꯕ ꯗꯨꯋꯥꯗꯨ ꯀꯕꯨꯜ ꯇꯧꯕꯤꯔꯒ, ꯃꯍꯥꯛꯀꯤ ꯇꯣꯕꯥꯗꯨ ꯀꯕꯨꯜ ꯇꯧꯕꯤꯔ ꯃꯇꯨꯡꯗ, ꯃꯊꯪ ꯁꯟꯗꯣꯛꯍꯜꯂꯛꯀꯗꯕꯅꯦꯕ꯫ ꯑꯗꯨꯅ ꯅꯕꯤꯒꯤꯅꯤ꯫ ꯑꯩꯈꯣꯏꯒꯤꯗꯃꯛꯇꯗꯤ ꯍꯖꯔꯠ ꯑꯥꯗꯝ ꯑꯂꯩꯍꯤꯁꯁꯂꯥꯝꯗꯤ ꯅꯕꯤꯅꯦꯕ꯫ ꯑꯩꯅ ꯉꯁꯥꯏ ꯃꯃꯥꯡꯗ ꯅꯣꯏꯗ ꯍꯥꯏꯈꯤꯗꯅ, ꯃꯐꯝ ꯃꯇꯝꯗꯨꯒꯤ ꯃꯇꯨꯡ ꯏꯟꯅ, ꯃꯥꯒꯤ ꯁꯈꯁꯤꯌꯠꯇꯨꯒꯤ ꯃꯇꯨꯡ ꯏꯟꯅ ꯒꯨꯅꯥꯗꯁꯨ ꯍꯦꯟꯒꯅꯦꯅ ꯍꯥꯏꯗ꯭ꯔꯣ? ꯑꯜꯂꯥꯍꯒꯤ ꯂꯝꯕꯤꯗ ꯂꯥꯛꯑꯒ ꯇꯧꯕ ꯒꯨꯅꯥꯗꯤ ꯌꯨꯝꯗ ꯇꯧꯕ ꯒꯨꯅꯥꯗꯒꯤ ꯍꯦꯟꯅ ꯒꯨꯅꯥ ꯆꯥꯎꯒꯅꯦꯅ ꯍꯥꯏꯗ꯭ꯔꯣ? ꯁꯋꯥꯕ ꯍꯦꯜꯂꯤꯕꯗꯨꯒꯤ ꯃꯇꯨꯡ ꯏꯟꯅ ꯒꯨꯅꯥꯗꯁꯨ ꯍꯦꯟꯒꯅꯦꯕ꯫ ꯑꯗꯨꯃꯥꯏꯅ ꯇꯧꯗꯅ ꯑꯥꯝ ꯏꯟꯁꯥꯟ ꯑꯩꯈꯣꯏꯅ ꯒꯨꯅꯥ ꯃꯆꯥ, ꯒꯨꯅꯥ ꯑꯃ ꯇꯧꯕꯒ ꯅꯕꯤꯅ ꯇꯧꯕꯒꯗꯤ ꯅꯕꯤꯒꯤꯗꯨꯅ ꯌꯥꯝꯅ ꯍꯦꯟꯅ ꯋꯥꯡꯒꯅꯦꯕ꯫ ꯍꯖꯔꯠ ꯑꯥꯗꯝ ꯑꯂꯩꯍꯤꯁꯁꯂꯥꯝꯅ ꯀꯣꯏ ꯒꯨꯅꯥ ꯅꯠꯇꯦꯕ ꯇꯧꯈ꯭ꯔꯤꯗꯣ, ꯁꯤꯔꯐ ꯑꯦꯛ ꯚꯨꯜꯅꯦꯕ꯫ ꯚꯨꯜ ꯍꯥꯏꯗꯤ ꯀꯥꯎꯊꯣꯛꯄꯗꯣ꯫ ꯑꯜꯂꯥꯍꯅ ꯃꯉꯣꯟꯗ ꯊꯤꯡꯈꯤ ꯍꯥꯏꯕꯗꯨ ꯉꯥꯏꯍꯥꯛꯇꯪ ꯀꯥꯎꯊꯣꯛꯎꯕꯩꯅꯦꯕ꯫ ꯀꯥꯎꯊꯣꯛꯄꯁꯦ ꯑꯩꯈꯣꯏꯗꯗꯤ ꯃꯥꯐꯅꯦꯕ, ꯅꯠꯇ꯭ꯔꯣ? ꯔꯨꯖꯥꯒꯤ ꯍꯥꯂꯠꯇ ꯑꯩꯈꯣꯏꯅ ꯀꯩꯒꯨꯝꯕ ꯄꯣꯠ ꯑꯃ ꯆꯥꯔꯨꯔꯦꯅꯦ, ꯅꯤꯡꯁꯤꯡ, ꯑꯩꯅ ꯆꯤꯟ ꯇꯦꯡꯊꯣꯛꯈ꯭ꯔꯦ, ꯑꯩ ꯔꯨꯖꯥ ꯑꯗꯨꯝ ꯑꯣꯏꯗꯅ꯫ ꯑꯗꯨꯅ ꯖꯣ ꯚꯤ ꯑꯩꯅ ꯀꯥꯎꯗꯨꯅ ꯇꯧꯔꯨꯕ ꯈꯨꯗꯤꯡꯃꯛꯁꯦ ꯑꯩꯈꯣꯏꯗꯗꯤ ꯃꯥꯐꯅꯦꯕ꯫ ꯍꯖꯔꯠ ꯑꯥꯗꯝ ꯑꯂꯩꯍꯤꯁꯁꯂꯥꯝꯁꯨ ꯀꯥꯎꯔꯨꯕꯅꯦꯕ꯫ ꯑꯗꯨꯕꯨ ꯑꯜꯂꯥꯍꯅ ꯃꯥꯗꯤ ꯅꯕꯤ ꯑꯣꯏꯕꯅꯤꯅ, ꯅꯕꯤ ꯑꯣꯏꯕꯗꯨꯒꯤ ꯃꯇꯨꯡ ꯏꯟꯅ ꯃꯉꯣꯟꯗ ꯁꯖꯥ ꯄꯤꯕꯒꯤ ꯋꯥꯅꯦꯕ꯫ ꯀꯣꯏ ꯒꯨꯅꯥ ꯅꯠꯇꯦꯕ ꯑꯗꯨ, ꯈꯪꯉꯦꯗꯅ? ꯑꯗꯨꯅ ꯃꯥꯒꯤ ꯗꯔꯖꯥꯗꯨ ꯁꯨꯝ ꯑꯆꯧꯕ ꯗꯔꯖꯥ ꯑꯣꯏꯕꯅꯤꯅ, ꯈꯖꯤꯛ ꯈꯛꯇꯪ ꯄꯩꯕꯗꯨꯗꯁꯨ ꯑꯜꯂꯥꯍꯒꯤ ꯃꯤꯠꯌꯦꯡ ꯃꯣꯏꯗ ꯑꯣꯏꯔꯤꯃꯦꯕ꯫ ꯑꯩꯈꯣꯏꯗꯗꯤ ꯑꯗꯨ ꯀꯣꯛꯄꯤꯔꯤꯃꯦꯕ ꯑꯜꯂꯥꯍꯅ꯫ ꯑꯗꯨꯅ ꯑꯩꯈꯣꯏꯅ ꯑꯆꯧꯕꯒꯤ ꯑꯆꯧꯕ ꯒꯨꯅꯥ ꯑꯣꯏꯔꯁꯨ ꯑꯜꯂꯥꯍꯗ ꯇꯣꯕꯥ ꯇꯧꯊꯣꯛꯄ꯫ ꯑꯩꯈꯣꯏ ꯀꯔꯝ ꯀꯥꯟꯗ ꯁꯤꯗꯧꯔꯤꯃꯣ ꯈꯪꯕ ꯉꯝꯕ꯭ꯔꯣ? ꯉꯁꯤ ꯁꯤꯗ ꯐꯝꯃꯤꯟꯅꯔꯨꯁꯦ, ꯍꯌꯦꯡ ꯐꯝꯃꯤꯟꯅꯅꯤ ꯈꯪꯕ ꯅꯠꯇꯦꯕ꯫ ꯑꯩꯈꯣꯏꯒꯤ ꯁꯤꯕꯒꯤ ꯇꯥꯏꯃꯤꯡ ꯀꯅꯥꯝꯅ ꯈꯪꯗꯦ꯫ ꯑꯩꯅ ꯒꯨꯅꯥ ꯑꯆꯧꯕꯒꯤ ꯁꯥꯠꯇ ꯂꯩꯔꯤꯉꯩꯗ ꯑꯩꯁꯤ ꯀꯩꯒꯨꯝꯕ ꯁꯤꯈꯤꯕ ꯇꯥꯔꯦ, ꯑꯩꯒꯤ ꯂꯝꯕꯤ ꯑꯣꯟ ꯇꯩꯅꯕꯗ ꯅꯠꯇ꯭ꯔꯣ? ꯑꯗꯨꯅ ꯁꯤꯒꯤꯁꯤꯗꯒꯤ ꯑꯩꯈꯣꯏ ꯇꯣꯕꯥ ꯇꯧꯊꯣꯛꯄ ꯑꯃꯅ ꯁꯤ ꯂꯩꯔꯦ꯫ ꯑꯅꯤꯁꯨꯕ ꯑꯃꯅ, ꯖꯤꯅꯥ ꯇꯧꯔꯦꯅꯦ ꯀꯅꯥꯒꯨꯝꯕ ꯑꯃꯅ꯫ ꯃꯥ ꯖꯤꯅꯥ ꯇꯧꯔꯤꯉꯩ ꯉꯥꯏꯍꯥꯛꯇꯪꯗꯨ ꯃꯥ ꯒꯨꯅꯥꯒꯤ ꯁꯥꯠꯇ ꯃꯨꯂꯧꯋꯤꯁ ꯑꯣꯏꯌꯦꯕꯀꯣ꯫ ꯖꯤꯅꯥ ꯇꯧꯕꯗꯨ ꯃꯥꯅ ꯇꯣꯛꯂꯛꯄ ꯃꯇꯝꯗ ꯃꯥ ꯖꯤꯅꯥꯒꯤ ꯊꯕꯛꯇꯨꯗꯩ ꯂꯥꯞꯊꯣꯛꯑꯦ, ꯅꯠꯇ꯭ꯔꯥ? ꯇꯧꯔꯒꯗꯤ ꯑꯗꯨꯝ ꯄꯨꯡ 24 ꯂꯩꯕ ꯅꯠꯇꯦꯕ꯫ ꯂꯥꯞꯊꯣꯔꯛꯑꯦ, ꯃꯥ ꯖꯤꯅꯥꯗꯨꯗꯩ ꯂꯥꯞꯊꯣꯛꯑꯦ, ꯂꯣꯏꯔꯦ꯫ ꯇꯧꯔꯝꯕꯗꯨꯒꯤ ꯒꯨꯅꯥꯗꯤ ꯂꯩꯔꯅꯦꯕ꯫ ꯑꯗꯨꯝ ꯂꯦꯞꯇꯕꯤ ꯃꯥꯏ ꯅꯥꯃꯥꯏ ꯑꯃꯜꯗꯤ ꯒꯨꯅꯥ ꯇꯧꯋꯦꯅ ꯏꯔꯣꯏꯕ, ꯏꯒꯗ꯭ꯔꯅꯦ? ꯇꯧꯔꯤꯉꯩ ꯉꯥꯏꯍꯥꯛꯇꯪꯗꯨꯅꯦꯕ꯫ ꯑꯗꯨꯃꯥꯏꯅ ꯇꯧꯗꯅ ꯍꯨꯔꯥꯜꯂꯨꯔꯦ, ꯍꯨꯔꯥꯜꯂꯤꯉꯩ ꯉꯥꯏꯍꯥꯛꯇꯪꯗꯨ ꯃꯥ ꯒꯨꯅꯥꯒꯤ ꯊꯕꯛꯅꯤ, ꯅꯠꯇ꯭ꯔꯅꯦ? ꯀꯩꯒꯨꯝꯕ ꯃꯥꯅ ꯑꯣꯛ ꯆꯥꯔꯨꯔꯦ ꯈꯜꯂꯣꯅꯦ, ꯆꯥꯔꯤꯉꯩ ꯉꯥꯏꯍꯥꯛꯇꯪꯒꯤ ꯃꯥꯒꯤ ꯒꯨꯅꯥ, ꯅꯠꯇ꯭ꯔꯥ? ꯁꯝꯅ ꯍꯥꯏꯔꯕꯗ, ꯖꯣ ꯚꯤ ꯒꯨꯅꯥ ꯑꯆꯧ ꯑꯆꯧꯕꯅꯦꯅ ꯑꯩꯈꯣꯏꯅ ꯈꯜꯂꯤꯁꯤꯡꯁꯦ, ꯁꯤꯒꯤꯁꯤ ꯑꯩꯈꯣꯏꯅ ꯒꯨꯅꯥꯗꯨ ꯇꯧꯔꯤꯉꯩ ꯉꯥꯏꯍꯥꯛꯇꯪꯗꯣ ꯑꯗꯨꯗ ꯒꯨꯅꯥꯅꯤ, ꯇꯧꯈ꯭ꯔ ꯃꯇꯨꯡꯗ ꯃꯥꯅ ꯒꯨꯅꯥꯁꯤ ꯇꯧꯈ꯭ꯔꯦꯅ ꯏꯕꯒꯤ ꯋꯥꯅꯦꯕ, ꯅꯠꯇ꯭ꯔꯥ? ꯒꯨꯅꯥ ꯈꯔ ꯑꯃꯗꯤ ꯂꯩꯌꯦꯕ, ꯄꯨꯡ 24 ꯑꯗꯨꯝ ꯒꯨꯅꯥ ꯏꯔ ꯂꯩꯕ꯫ ꯒ꯭ꯌꯥꯟ ꯇꯥꯕ꯭ꯔꯥ ꯁꯤ? ꯒꯨꯅꯥ ꯈꯔꯗꯤ ꯂꯩ, ꯄꯨꯡ 24 ꯑꯩꯈꯣꯏ ꯅꯥꯃꯥꯏ ꯑꯃꯗ ꯑꯗꯨꯝ ꯒꯨꯅꯥꯁꯤ ꯏꯔ ꯂꯩꯒꯗꯕ꯫ ꯃꯔꯝꯗꯤ ꯁꯨꯛꯂꯦꯞ ꯂꯦꯞꯇꯕꯤ ꯑꯩꯅ ꯇꯧꯔ ꯂꯩꯕ ꯒꯨꯅꯥ ꯈꯔ꯫ ꯑꯍꯥꯟꯕꯗ ꯀꯣꯏ ꯀꯛꯄ꯫ ꯒ꯭ꯌꯥꯟ ꯇꯥꯕ꯭ꯔꯥ ꯁꯤ? ꯀꯣꯏꯁꯦ ꯑꯩꯅ ꯀꯛꯊꯠꯈ꯭ꯔꯦꯕ꯫ ꯍꯧꯔꯛꯇ꯭ꯔꯤ ꯐꯥꯎꯗꯤ ꯑꯗꯨꯝ ꯑꯩ ꯁꯤ ꯒꯨꯅꯥꯗ ꯑꯗꯨꯝ ꯂꯩꯔꯤꯕ ꯅꯠꯇ꯭ꯔꯕ? ꯂꯦꯞꯇꯕꯤ ꯑꯗꯨꯝ ꯑꯩ ꯒꯨꯅꯥꯅꯦꯕ ꯇꯧꯔ ꯂꯩꯔꯤꯁꯦ꯫ ꯑꯩ ꯇꯨꯝꯃꯁꯨ ꯑꯩꯒ ꯂꯣꯏꯅꯔꯤ ꯄꯣꯠꯅꯤꯅ, ꯇꯨꯝꯃꯁꯨ ꯍꯧꯒꯠꯂꯁꯨ ꯅꯃꯥꯖ ꯁꯣꯜꯂꯁꯨ ꯂꯦꯞꯇꯕꯤ ꯒꯨꯅꯥ ꯇꯧꯔꯒ ꯂꯩꯕꯒꯨꯝꯕꯅꯦꯕ ꯀꯣꯏꯗꯨ, ꯅꯠꯇ꯭ꯔꯅꯦ? ꯁꯤꯒꯤ ꯍꯥꯂꯠꯇ ꯑꯩ ꯀꯣꯏꯁꯤ ꯀꯣꯛꯑꯒ ꯂꯩꯔꯤꯉꯩ ꯍꯥꯂꯠꯁꯤꯗ ꯑꯩꯁꯤ ꯀꯩꯒꯨꯝꯕ ꯑꯩꯒꯤ ꯃꯣꯠ ꯑꯣꯏꯔꯦꯅꯦ, ꯑꯜꯂꯥꯍꯒꯤ ꯔꯁꯨꯜꯒꯤ ꯃꯃꯥꯡꯗ ꯍꯌꯦꯡ ꯂꯦꯞꯄ ꯃꯇꯝꯗ ꯑꯜꯂꯥꯍꯒꯤ ꯔꯁꯨꯜ ꯃꯃꯥꯏ ꯂꯩꯊꯣꯛꯈ꯭ꯔꯅꯦꯕ꯫ ꯀꯔꯤꯒꯤꯅꯣ ꯂꯩꯊꯣꯛꯇꯧꯔꯤꯁꯤ? ꯑꯩꯒꯤ ꯁꯨꯟꯅꯠ ꯑꯩꯅ ꯈꯥꯛꯑꯝꯃꯤꯕ, ꯑꯩꯒꯤ ꯁꯨꯟꯅꯠꯄꯨ ꯄꯥꯝꯗꯦꯅ ꯀꯣꯛꯊꯣꯛꯏꯕ ꯃꯤꯗꯨꯗꯤ ꯑꯩꯒꯤ ꯎꯝꯃꯠꯇꯩ ꯅꯠꯇꯦ, ꯃꯃꯥꯏ ꯂꯩꯊꯣꯛꯈ꯭ꯔꯗꯕꯅꯦꯕ꯫ ꯀꯔꯤ ꯍꯥꯂꯠ ꯑꯣꯏꯒꯅꯤ? ꯑꯗꯨꯅ ꯀꯣꯏ ꯀꯛꯄ, ꯀꯣꯏ ꯀꯣꯛꯄꯁꯦ ꯑꯗꯨꯝ ꯒꯨꯅꯥ ꯏꯔ ꯂꯩꯕ꯫ ꯑꯅꯤꯁꯨꯕꯅ ꯀꯔꯤ? ꯁꯝ ꯑꯩꯈꯣꯏꯅ ꯖꯣꯗꯅꯦꯅ ꯀꯛꯏꯁꯦ꯫ ꯁꯤꯁꯨ ꯑꯩ ꯅꯃꯥꯖ ꯁꯣꯜꯂꯁꯨ ꯒꯨꯅꯥꯒꯤ ꯍꯥꯂꯠꯇꯅꯤ ꯑꯩꯅ ꯅꯃꯥꯖ ꯁꯣꯜꯂꯤꯁꯤ, ꯇꯨꯝꯃꯁꯨ ꯒꯨꯅꯥꯒꯤ ꯍꯥꯂꯠꯇꯅꯤ ꯇꯨꯝꯃꯤꯁꯤ, ꯑꯩꯈꯣꯏꯅ ꯑꯐꯕ ꯊꯕꯛ ꯇꯧꯔꯁꯨ ꯑꯗꯨꯝ ꯒꯨꯅꯥꯒꯤ ꯍꯥꯂꯠꯇ ꯒꯨꯅꯥꯒ ꯂꯣꯏꯅꯔꯒ ꯂꯩꯕ ꯑꯩꯈꯣꯏꯒ, ꯅꯠꯇ꯭ꯔꯣ? ꯑꯗꯨꯅ ꯁꯤꯒꯤ ꯄꯣꯠꯁꯤ ꯑꯃꯁꯨ ꯆꯨꯝꯊꯣꯛꯄ, ꯁꯨꯟꯅꯠꯀꯤ ꯇꯔꯤꯀꯥ, ꯑꯜꯂꯥꯍꯒꯤ ꯔꯁꯨꯜꯒꯤ ꯑꯄꯥꯝꯕꯗ ꯊꯝꯕ꯫ ꯑꯩꯉꯣꯟꯗ ꯅꯪ ꯁꯤ ꯁꯝꯁꯤ ꯁꯨꯃꯥꯏꯅ ꯀꯛꯏꯁꯤ ꯀꯔꯤꯒꯤꯅꯣ ꯀꯅꯥꯝ ꯐꯥꯎꯅ ꯍꯥꯏꯗꯝꯃꯤ꯫ ꯁꯝꯒꯛ ꯆꯨꯝꯗꯕ ꯃꯤꯁꯤ ꯃꯤꯅꯁꯨ ꯅꯨꯡꯁꯤꯗꯝꯃꯤ꯫ ꯑꯩꯈꯣꯏ ꯏꯁꯥ ꯏꯊꯟ ꯈꯛꯇꯅꯕꯨ ꯏꯁ ꯑꯩꯈꯣꯏ ꯍꯦꯔꯣꯅꯦ ꯈꯟꯕꯩ ꯋꯥꯅꯦꯕ, ꯃꯤꯅꯁꯨ ꯅꯨꯡꯁꯤꯗꯝꯃꯦꯕ꯫ ꯁꯨꯟꯅꯠꯀꯤ ꯇꯔꯤꯀꯥꯗ ꯏꯆꯝ ꯆꯝꯅ ꯂꯩꯕ ꯃꯤꯁꯤ ꯃꯤꯅ ꯑꯍꯜ ꯂꯃꯟꯅꯁꯨ ꯅꯨꯡꯁꯤꯕꯅꯤ, ꯑꯃꯅꯁꯨ ꯑꯃꯅꯁꯨ ꯏꯁ ꯃꯥꯗꯤ ꯐꯕꯅꯤꯍꯦ, ꯁꯨꯟꯅꯠꯇ ꯑꯃꯜ ꯇꯧꯕꯅꯦꯅ ꯍꯥꯏꯔ ꯑꯩꯅ ꯍꯥꯏꯕ ꯋꯥꯁꯤ ꯃꯤꯅ ꯊꯥꯖꯅꯦꯕ꯫ ꯑꯗꯨꯅ ꯁꯝꯒꯛꯁꯤ ꯆꯨꯝꯗ꯭ꯔꯤ ꯂꯩꯔꯤꯁꯤ, ꯖꯕ ꯇꯛ ꯀꯦ ꯁꯤꯒꯤꯁꯤ ꯆꯨꯝꯗ꯭ꯔꯤ ꯐꯥꯎꯕ ꯑꯩ ꯑꯗꯨꯝ ꯒꯨꯅꯥ ꯇꯧꯔ ꯂꯩꯕꯒꯤ ꯑꯣꯏꯒꯅꯦꯕ꯫ ꯀꯌꯥ ꯁꯨꯔꯦ? ꯑꯍꯨꯝꯁꯨꯕꯅ ꯀꯔꯤꯅꯣ ꯍꯥꯏꯕ ꯀꯥꯟꯗ ꯈꯣꯡꯒ꯭ꯔꯥꯎ ꯈꯨꯃꯤꯠ ꯊꯨꯝꯅ ꯁꯦꯠꯂꯦꯅꯦ꯫ ꯑꯩꯅ ꯁꯦꯠꯂꯤ ꯐꯥꯎꯕ ꯑꯗꯨꯝ ꯑꯩꯁꯤ ꯒꯨꯅꯥ ꯇꯧꯔ ꯂꯩꯕ ꯑꯣꯏꯒꯅꯦꯕ꯫ ꯀꯌꯥ ꯁꯨꯔꯦ? ꯃꯔꯤꯁꯨꯕꯅ ꯀꯔꯤꯅꯣ? ꯑꯩ ꯈꯨꯖꯤꯟ ꯈꯥꯛꯑꯦꯅꯦ꯫ ꯈꯨꯖꯤꯟꯁꯦ ꯑꯩ ꯁꯨꯝ ꯁꯨꯝ ꯁꯥꯡꯍꯜꯂꯦꯕ꯫ ꯖꯕ ꯇꯛ ꯀꯛꯇ꯭ꯔꯤ ꯐꯥꯎꯕ ꯑꯩꯁꯦ ꯑꯗꯨꯝ ꯒꯨꯅꯥ ꯇꯧꯔꯒ ꯂꯩꯕ ꯑꯣꯏꯒꯅꯦꯕ꯫ ꯑꯩꯈꯣꯏꯅꯗꯤ ꯀꯩꯁꯨ ꯂꯩꯇꯦꯅ ꯈꯟꯕ ꯅꯠꯇ꯭ꯔꯣ? ꯁꯤꯒꯤꯁꯦ ꯑꯩꯈꯣꯏꯗ ꯖꯕ ꯇꯛ ꯂꯣꯏꯅꯔꯒ ꯂꯩꯔꯤ ꯐꯥꯎꯕ ꯁꯤꯒꯤꯁꯦ ꯑꯗꯨꯝ ꯒꯨꯅꯥ ꯑꯣꯏꯅ ꯑꯩꯈꯣꯏꯗ ꯂꯩꯕ ꯄꯣꯠꯅꯦꯕ꯫ ꯑꯗꯨꯅ ꯁꯤꯒꯤ ꯑꯁꯣꯏꯕꯁꯤ ꯑꯩꯈꯣꯏꯗ ꯂꯩꯍꯜꯂꯣꯏꯁꯦꯕ, ꯏꯟꯁꯥ ꯑꯜꯂꯥꯍ꯫ ꯑꯩꯈꯣꯏ ꯑꯜꯂꯥꯍꯒꯤ ꯂꯝꯕꯤꯗ ꯂꯣꯏꯅꯃꯛ ꯆꯨꯝꯊꯣꯛꯎꯔꯗꯕꯅ ꯂꯥꯛꯑꯃꯤꯅ, ꯁꯤꯒꯤ ꯑꯁꯣꯏꯕꯁꯤꯒ ꯂꯣꯏꯅꯅ ꯑꯩꯈꯣꯏ ꯇꯍꯖꯨꯗ ꯁꯣꯜꯂꯤ, ꯒꯨꯅꯥꯒꯤ ꯁꯥꯠꯇ ꯇꯍꯖꯨꯗ ꯁꯣꯜꯂꯦ, ꯅꯠꯇ꯭ꯔꯥ? ꯑꯩ ꯁꯝ ꯆꯨꯝꯗꯃꯤꯅ ꯀꯣꯏ ꯀꯛꯏꯃꯤꯅ, ꯀꯣꯏ ꯀꯛꯈꯤꯕꯗꯨꯗꯤ ꯆꯠꯂꯣ, ꯍꯧꯔꯛꯇ꯭ꯔꯤ ꯐꯥꯎꯒꯤꯗꯨꯗꯤ ꯑꯜꯂꯥꯍꯗ ꯇꯣꯕꯥ ꯇꯧꯊꯣꯛꯑꯣ꯫ ꯑꯩꯅ, "ꯌꯥ ꯑꯜꯂꯥꯍ, ꯑꯩ ꯍꯟꯗꯛꯇꯒꯤ ꯑꯩ ꯃꯇꯨꯡ ꯑꯃꯨꯛ ꯍꯟꯅ ꯀꯛꯆꯔꯔꯣꯏꯅ" ꯉꯁꯥꯏ ꯑꯩꯅ ꯍꯥꯏꯕꯗꯣ, ꯊꯃꯣꯏꯗ ꯆꯞ ꯆꯥꯅ ꯖꯃꯥꯠ ꯍꯟꯕꯒ ꯑꯩ ꯀꯣꯏ ꯀꯣꯛꯀꯦꯅꯗꯤ ꯈꯜꯂꯤꯑꯕ꯫ ꯑꯗꯨꯒ ꯑꯩꯅ ꯑꯜꯂꯥꯍ ꯇꯧꯔꯔꯣꯏ ꯍꯥꯏꯔꯗꯤ ꯑꯜꯂꯥꯍꯅ ꯀꯕꯨꯜ ꯇꯧꯔꯣꯏꯕ꯫ ꯑꯩ ꯁꯨꯀꯣꯛ ꯀꯣꯛꯑꯔꯣꯏꯅ ꯑꯩ ꯆꯞ ꯆꯥꯅ ꯑꯩ ꯊꯃꯣꯏꯗ ꯂꯦꯞꯄꯦꯕ꯫ ꯑꯗꯨꯒ ꯑꯩꯅ ꯇꯣꯕꯥ ꯇꯧꯊꯣꯛꯈ꯭ꯔꯗꯤ ꯏꯟꯁꯥ ꯑꯜꯂꯥꯍ ꯑꯩ ꯒꯨꯅꯥ ꯏꯔꯔꯣꯏꯕ꯫ ꯑꯗꯨꯑꯣꯏꯗꯤ ꯀꯣꯏꯗꯣ ꯍꯧꯔꯛꯑꯒ ꯑꯗꯨꯝ ꯊꯝꯈꯤꯕ ꯀꯥꯟꯗ ꯑꯜꯂꯥꯍ ꯀꯩꯁꯨ, ꯁꯝ ꯑꯩꯒꯤ ꯆꯨꯝꯃꯝꯗ꯭ꯔꯦ, ꯁꯝ ꯆꯨꯝꯊꯣꯛꯑꯁꯦꯕ ꯏꯟꯁꯥ ꯑꯜꯂꯥꯍ꯫ ꯈꯨꯖꯤꯟ ꯁꯥꯡꯉꯤ, ꯈꯨꯖꯤꯟ ꯀꯛꯊꯠꯂꯁꯦꯕ, ꯅꯠꯇ꯭ꯔꯅꯦ? ꯑꯗꯨꯃꯥꯏꯅ ꯁꯤꯒꯨꯝꯕꯁꯤ ꯃꯆꯥ ꯃꯆꯥꯁꯤꯡꯁꯤ ꯁꯤꯒꯤꯁꯤꯗ ꯑꯩꯈꯣꯏꯅ ꯐꯣꯂꯣ ꯇꯧꯔꯒ ꯑꯜꯂꯥꯍꯒꯤ ꯃꯅꯥꯛꯇ ꯅꯛꯁꯤꯟꯅꯤꯡꯉꯥꯏ ꯍꯣꯠꯅꯕ ꯇꯥꯔꯒꯗꯤ ꯏꯟꯁꯥ ꯑꯜꯂꯥꯍ ꯑꯜꯂꯥꯍꯅꯁꯨ ꯑꯩꯈꯣꯏꯒꯤ ꯃꯥꯏꯀꯩꯗ ꯅꯛꯁꯤꯜꯂꯛꯀꯅꯦꯕ, ꯁꯨꯝ ꯅꯛꯁꯤꯜꯂꯛꯀꯅꯦꯕ꯫ ꯑꯃꯗꯤ ꯑꯩꯈꯣꯏꯕꯨ ꯑꯆꯨꯝꯕ ꯂꯝꯕꯤ ꯇꯥꯛꯄꯤꯔꯛꯀꯅꯦꯕ꯫ ꯑꯜꯂꯥꯍꯅ ꯑꯆꯨꯝꯕ ꯂꯝꯕꯤ ꯇꯥꯛꯄꯤꯔꯒ ꯆꯠꯈꯤꯕ ꯇꯥꯔꯒꯗꯤ ꯑꯩꯈꯣꯏꯒꯤꯗꯤ ꯃꯥꯏ ꯄꯥꯛꯑꯝꯃꯤ, ꯅꯠꯇ꯭ꯔꯣ? ꯁꯤ ꯋꯥꯈꯜ ꯊꯝꯁꯦꯕꯀꯣ, ꯏꯟꯁꯥ ꯑꯜꯂꯥꯍ꯫ ꯑꯗꯣ ꯅꯈꯣꯏ ꯍꯧꯖꯤꯛ, ꯑꯩꯗꯤ ꯆꯪꯈ꯭ꯔꯒꯦ꯫ ꯅꯈꯣꯏ ꯍꯧꯖꯤꯛ ꯀꯔꯤ ꯇꯧꯔꯣ? ꯑꯃꯤꯔ ꯁꯥꯍꯕ ꯂꯥꯛꯇ꯭ꯔꯤ ꯐꯥꯎꯕꯀꯣ, ꯑꯩꯈꯣꯏ ꯀꯔꯤ ꯇꯧꯔꯒ ꯑꯗꯨꯝ ꯂꯩꯌꯨ꯫ ꯑꯍꯦꯟꯕ ꯆꯠꯄ ꯊꯣꯛꯄ ꯑꯇꯩ ꯇꯧꯕ ꯑꯗꯨꯝ ꯈꯪꯉꯦꯗꯅ꯫ ꯑꯃꯤꯔ ꯁꯥꯍꯕ ꯂꯩꯇꯦ ꯍꯥꯏꯕꯒꯤ ꯑꯦꯍꯁꯥꯁꯇꯨ ꯑꯣꯏꯍꯟꯒꯅꯣꯕ, ꯈꯪꯕ꯭ꯔꯥ? ꯑꯗꯨ ꯅꯁꯥ, ꯑꯩ ꯏꯁꯥꯅ ꯏꯁꯥ ꯖꯕ ꯇꯛ ꯁꯦꯟꯅꯗ꯭ꯔꯤ ꯐꯥꯎꯕ ꯑꯩꯕꯨ ꯃꯤꯅ ꯁꯦꯟꯅꯕ ꯉꯝꯕ ꯅꯠꯇꯤꯌꯦ꯫ ꯑꯩ ꯏꯁꯥꯅ ꯏꯁꯥ ꯁꯦꯟꯅꯔ ꯃꯇꯨꯡꯗꯨꯗꯅꯤ ꯑꯩꯁꯤ ꯑꯆꯨꯝꯕ ꯑꯣꯏꯗꯧꯔꯤꯁꯤ꯫ ꯃꯤꯅ ꯑꯩ ꯁꯦꯟꯅꯔꯒ ꯑꯩ ꯑꯆꯨꯝꯕ ꯑꯣꯏꯒꯅꯤ ꯀꯥꯏꯗꯨꯗꯤ ꯏꯝꯄꯣꯁꯤꯕꯜꯅꯤ, ꯅꯠꯇ꯭ꯔꯣ? ꯏꯁꯥꯅ ꯑꯩ ꯏꯁꯥꯁꯤ ꯖꯤꯝꯃꯦꯗꯥꯔꯅꯤꯅ ꯈꯜꯂꯒ ꯏꯁꯥꯅ ꯏꯁꯥ ꯁꯦꯟꯅꯁꯦꯕ, ꯏꯟꯁꯥ ꯑꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜꯒꯤ ꯄꯥꯡꯒꯜ ꯄꯤꯅꯕꯤꯕ ꯑꯣꯏꯁꯅꯨ꯫ سبحان الله وبحمده، سبحانك اللهم وبحمدك، ونشهد أن لا إله إلا أنت، ونستغفرك ونتوب إليك. سبحان ربك رب العزة عما يصفون، وسلام على المرسلين، والحمد لله رب العالمين.